ꯄꯤꯛꯇ꯭ꯔꯣ? ꯑꯩꯕꯨ ꯄꯤꯛꯇ꯭ꯔꯨ ꯀꯥꯏꯅ ꯈꯠꯅꯕ ꯍꯧꯔꯤꯔꯣ ꯌꯥꯝꯕꯨꯡꯒꯤꯁꯦ? ꯑꯁ ꯈꯠꯅꯕ ꯍꯧꯕ ꯅꯠꯇꯤꯌꯦ. ꯌꯥꯝꯕꯨꯡꯅ ꯅꯨꯡꯁꯤꯕꯒꯤ ꯀꯧꯔꯒ ꯀꯩꯒꯤ ꯁꯥꯎꯔꯤꯅꯣ? ꯑꯗꯨꯒꯤ ꯃꯇꯧꯗꯨꯗꯅꯦ ꯑꯩꯅ ꯄꯤꯛꯇ꯭ꯔꯨ ꯑꯗꯨꯝ ꯀꯧꯅꯤꯡꯉꯤꯁꯦ. ꯌꯥꯔꯦ ꯌꯥꯔꯦ, ꯀꯧꯕꯤꯅꯣ ꯑꯝꯇ. ꯌꯥꯝꯕꯨꯡꯅ ꯑꯩ ꯅꯨꯡꯁꯤꯌꯦꯁꯨ ꯈꯪꯉꯤ, ꯅꯨꯡꯁꯤꯗꯦꯁꯨ ꯈꯪꯉꯤ. ꯑꯩꯁꯦ ꯑꯉꯥꯡꯅꯦꯅ ꯀꯩꯁꯨ ꯈꯟꯕꯤꯗꯕ ꯅꯠꯇ꯭ꯔꯣ? ꯏꯁ, ꯌꯥꯝ ꯈꯪꯉꯤꯗ ꯑꯩꯒꯤ ꯁꯅꯥ ꯃꯆꯥꯁꯦ. ꯑꯗꯣ ꯀꯔꯝ ꯀꯥꯟꯗ ꯌꯨꯝ ꯑꯁꯦꯡꯕꯗ ꯂꯥꯛꯀꯦ ꯍꯥꯏꯕꯅꯣ? ꯉꯝꯈꯤꯔꯣꯏꯀꯣ. ꯑꯩ ꯑꯉꯥꯡ ꯌꯥꯝ ꯑꯣꯏꯖꯔꯤꯀꯣ. ꯆꯥꯛ ꯊꯣꯡꯕꯒ ꯐꯖꯅ ꯍꯩꯇ꯭ꯔꯤ. ꯑꯗꯨꯒꯤ ꯋꯥꯒꯗꯣ ꯍꯥꯏꯔꯛꯈꯤꯅꯨ, ꯌꯥꯝ ꯋꯥꯠꯂꯤ. ꯑꯁ, ꯅꯪ ꯑꯉꯥꯡ ꯑꯣꯏꯔꯁꯨ ꯌꯥꯝꯕꯨꯡꯗꯤ ꯆꯍꯤ ꯑꯅꯤ ꯊꯤꯕꯗ ꯌꯧꯔꯕꯅꯦ. ꯑꯩꯒꯤꯁꯨ ꯈꯔ ꯈꯜꯂꯣ. ꯆꯥꯛ ꯊꯣꯡꯕ ꯍꯩꯇꯕꯗꯨꯗꯤ ꯌꯥꯝꯕꯨꯡꯒꯤ ꯅꯥꯛꯇ ꯂꯩꯔꯀꯥꯟꯗ ꯇꯝꯕꯤꯔꯒ ꯂꯣꯏꯔꯦ. ꯀꯩꯒꯤ ꯋꯥꯏꯅꯣ ꯑꯗꯨꯒꯤꯕꯣ? ꯌꯥꯔꯦꯀꯣ ꯌꯥꯝꯕꯨꯡ, ꯌꯥꯝꯕꯨꯡꯒꯤ ꯈꯗ꯭ꯔꯛꯇꯣ. ꯄꯨꯛꯅꯤꯡꯒꯤ ꯍꯨꯜꯁꯨ ꯂꯩꯇꯥꯐꯝ ꯈꯪꯗꯔꯦ, ꯃꯤꯆꯤꯂꯥ ꯊꯥꯛꯀꯤ ꯃꯤꯁꯨꯝꯕꯤ ꯇꯦꯟꯖꯩꯗ ꯀꯔꯤꯒꯤ ꯄꯪꯊꯔꯣ